ꯁꯩꯔꯦꯡꯒꯤ ꯃꯃꯤꯡ ꯑꯥꯔꯊ ꯆꯦꯛꯇ ꯆꯦꯛꯁꯤꯜꯂꯒ ꯃꯄꯨꯗ ꯄꯣꯞ ꯇꯥꯏ ꯍꯨꯏꯅ ꯉꯥꯎꯔꯒ ꯍꯨꯏꯕꯨꯗ ꯇꯥꯏ ꯆꯥꯅꯕꯤ ꯑꯩꯈꯣꯏꯅ ꯁꯣꯏꯔꯒ ꯏꯄꯥ ꯏꯄꯨꯒꯤ ꯅꯥꯈꯣꯡ ꯁꯥꯒꯅꯤ ꯏꯄꯥ ꯏꯄꯨꯅ ꯁꯣꯏꯔꯒ ꯑꯩꯈꯣꯏꯅ ꯁꯦꯟꯗꯣꯏ ꯁꯦꯜꯂꯦꯞ ꯐꯨꯒꯠꯄ ꯇꯥꯕꯅꯤ ꯂꯥꯏꯕꯛ ꯐꯩ ꯈꯟꯗꯣꯛꯁꯤ ꯑꯁꯣꯏꯕ ꯑꯔꯥꯟꯕ ꯈꯔꯗꯤ ꯏꯃꯥꯡꯗ ꯇꯥꯔꯦ ꯉꯁꯤꯗꯤ ꯎꯕ ꯉꯝꯖꯔꯦ ꯆꯥꯅꯕꯤ ꯊꯦꯡꯅꯗꯨꯅ ꯆꯨꯝꯊꯣꯛꯁꯤꯔꯥ ꯅꯠꯇ꯭ꯔꯒ ꯎꯁꯤꯟꯅꯗꯕ ꯁꯥꯔꯁꯤꯔꯥ ꯁꯨꯔꯗ ꯉꯥꯎꯕ ꯅꯤꯡꯊꯧꯅ ꯁꯨꯔꯗ ꯃꯪꯂꯥꯟ ꯁꯥꯒꯠꯂꯤꯉꯩ ꯍꯤꯟꯗꯨꯒꯤ ꯁꯨꯔꯗ ꯀꯪꯂꯩꯄꯥꯛꯀꯤ ꯊꯦꯜꯗ ꯒꯧꯔꯒꯤ ꯆꯠꯅꯕꯤꯗ ꯆꯤꯝꯕꯥꯜꯁꯦ ꯄꯣꯡꯊꯣꯛꯄ ꯃꯈꯩ ꯀꯥꯝꯂꯝꯃꯤ ꯃꯄꯣꯛ ꯀꯨꯃꯣꯟ ꯂꯨꯍꯣꯡꯕ ꯁꯣꯔꯥꯠ ꯁꯨꯔ ꯈꯛꯇꯅꯤ ꯐꯖꯕ ꯊꯧꯔꯝꯗꯨꯒꯤ ꯏꯁꯩꯗꯨꯒꯤ ꯀꯅꯥꯁꯨ ꯈꯪꯗꯕꯅꯤ ꯑꯥꯔꯊꯗꯨꯗꯤ ꯈꯪꯗꯅ ꯁꯥꯡꯅ ꯍꯤꯡꯂꯛꯂꯕꯅꯤ ꯑꯈꯪꯕ ꯃꯩꯇꯩ ꯒꯨꯔꯨꯅ ꯍꯥꯏꯈꯤꯕꯗꯤ ꯂꯩꯕꯅꯤ ꯁꯨꯔꯗ ꯉꯥꯎꯒꯨꯝꯁꯤ ꯑꯥꯔꯊꯗ ꯉꯥꯎꯁꯤ ꯑꯥꯔꯊ ꯂꯩꯔꯕꯗꯗ ꯊꯃꯣꯏꯒꯤꯗꯒꯤ ꯁꯛꯇꯤ ꯏꯍꯧꯔꯛꯀꯅꯤ ꯁꯛꯇꯤ ꯂꯩꯔꯕ ꯌꯨꯝꯁꯦ ꯍꯔꯥꯎꯅ ꯄꯥꯟꯕ ꯉꯝꯒꯅꯤ ꯏꯃꯨꯡꯁꯦ ꯃꯔꯣꯝꯗꯣꯝ ꯂꯦꯞꯆꯕ ꯉꯝꯒꯅꯤ ꯑꯥꯔꯊ ꯁꯨꯔꯗ ꯉꯥꯎꯔꯤꯉꯩ ꯃꯩꯇꯩ ꯄꯨꯌꯥ ꯃꯩ ꯆꯥꯈ꯭ꯔꯦ ꯒꯧꯔꯒꯤ ꯁꯨꯔꯗ ꯂꯨꯍꯣꯡꯕ ꯁꯣꯔꯥꯠ ꯏꯁꯩ ꯁꯛꯂꯤꯉꯩ ꯇꯥꯍꯩꯗꯕ ꯃꯀꯣꯛ ꯃꯃꯩ ꯁꯝꯅꯗꯕ ꯊꯧꯔꯝꯗꯨꯒꯤ ꯑꯥꯔꯊꯒ ꯆꯥꯟꯅꯗꯕ ꯑꯩꯈꯣꯏꯅꯗꯤ ꯈꯪꯗꯕ ꯃꯤꯔꯣꯜꯅꯤꯅ ꯁꯨꯔꯗꯤ ꯌꯥꯝꯅ ꯐꯖꯕ ꯈꯣꯡꯊꯥꯡꯁꯤꯅꯅꯤ ꯊꯃꯣꯏꯗ ꯃꯇꯤꯡ ꯐꯪꯈꯤꯗꯕ ꯏꯆꯤꯟ ꯏꯅꯥꯎꯒꯤ ꯃꯔꯛꯇ ꯁꯣꯛꯅ ꯁꯝꯅꯕ ꯌꯥꯈꯤꯗꯕ ꯑꯃꯥꯡ ꯑꯁꯦꯡꯒꯤ ꯃꯤꯡꯗ ꯇꯣꯉꯥꯟ ꯇꯣꯉꯥꯟ ꯇꯥꯈꯤꯕ ꯑꯥꯔꯊ ꯂꯩꯕ ꯍꯥꯏꯕꯗꯤ ꯃꯊꯪ ꯃꯔꯤ ꯂꯩꯅꯕꯅꯤ ꯍꯧꯔꯛꯐꯝꯒ ꯑꯔꯣꯏꯕꯒ ꯁꯥꯒꯠꯄꯅꯤ ꯍꯤꯡꯅꯐꯝ ꯇꯥꯏꯕꯪꯒꯤ ꯂꯥꯏꯕꯛ ꯐꯩ ꯈꯟꯗꯣꯛꯁꯤ ꯑꯁꯣꯏꯕ ꯑꯔꯥꯟꯕ ꯈꯔꯗꯤ ꯃꯥꯡꯗ ꯇꯥꯔꯦ ꯉꯁꯤꯗꯤ ꯎꯕ ꯉꯝꯖꯔꯦ ꯆꯥꯅꯕꯤ ꯊꯦꯡꯅꯗꯨꯅ ꯆꯨꯝꯊꯣꯛꯁꯤꯔꯥ ꯅꯠꯇ꯭ꯔꯒ ꯎꯁꯤꯟꯅꯗꯕ ꯁꯥꯔꯁꯤꯔꯥ ꯁꯛꯇꯤ ꯂꯩꯅ ꯍꯤꯡꯅꯤꯡꯗꯕ ꯂꯩꯔꯣꯏ ꯊꯃꯣꯏ ꯑꯃꯠꯇ ꯑꯥꯔꯊ ꯂꯩꯅ ꯍꯤꯡꯅꯤꯡꯗꯕ ꯂꯩꯔꯣꯏ ꯃꯤꯑꯣꯏ ꯑꯃꯠꯇ ꯍꯧꯔꯛꯐꯝꯒꯤ ꯂꯩꯄꯥꯛ ꯂꯩꯍꯥꯎꯁꯦ ꯍꯤꯡꯅꯐꯝꯅꯤ ꯍꯧꯔꯛꯐꯝꯅꯤ ꯁꯛꯇꯤ ꯄꯨꯝꯅꯃꯛꯀꯤ ꯆꯥꯅꯕꯤꯒꯤ ꯊꯃꯣꯏꯒꯤ ꯑꯄꯥꯝꯕ ꯈꯪꯂꯣꯏ ꯑꯩꯅ ꯀꯔꯤꯒꯤ ꯁꯦꯡꯗꯣꯛꯁꯤ ꯆꯨꯝꯊꯣꯛꯁꯤ ꯍꯥꯏꯔꯕꯗꯤ ꯏꯁꯥꯁꯦ ꯑꯋꯥꯕ ꯈꯥꯡꯕ ꯇꯥꯕꯅꯤ ꯏꯈꯨꯠꯁꯤꯅ ꯃꯐꯝ ꯈꯨꯗꯤꯡꯃꯛ ꯁꯤꯠꯆꯤꯟꯕ ꯇꯥꯕꯅꯤ ꯑꯃꯣꯠꯄꯕꯨ ꯇꯥꯁꯤꯟꯅꯕ ꯍꯣꯠꯅꯕꯗ ꯁꯨꯝꯆꯤꯠꯁꯦ ꯃꯇꯦꯛ ꯇꯦꯛꯄꯗ ꯊꯃꯣꯏꯕꯨ ꯊꯦꯝꯖꯤꯟꯕ ꯇꯥꯕꯅꯤ ꯑꯃꯣꯠꯄ ꯑꯃꯇꯪ ꯏꯅꯥꯀꯣꯡꯗ ꯂꯩꯍꯧꯕꯗ ꯇꯨꯝꯕ ꯆꯠꯄ ꯌꯥꯗꯕꯅꯤ ꯁꯤꯠꯆꯤꯟꯕ ꯇꯥꯕꯅꯤ ꯄꯨꯡꯁꯦꯡ ꯁꯦꯡꯅ ꯃꯇꯝꯗꯨꯗꯇ ꯍꯤꯡꯅꯕꯒꯤ ꯑꯥꯔꯊ ꯐꯪꯒꯅꯤ ꯃꯩꯇꯩ ꯄꯥꯡꯒꯟ ꯅꯥꯒꯥ ꯀꯨꯀꯤ ꯇꯥꯡꯈꯨꯜ ꯃꯩꯇꯩ ꯂꯩꯕꯥꯛ ꯀꯪꯂꯩꯄꯥꯛ ꯃꯅꯤꯄꯨꯔ ꯂꯝꯗꯝꯁꯤꯒꯤ ꯃꯄꯨꯕꯨ ꯀꯅꯥꯅꯣ ꯑꯥꯔꯊ ꯂꯩꯇꯕ ꯃꯍꯤꯡꯅ ꯀꯩꯗꯧꯅꯨꯡꯗ ꯑꯣꯏꯊꯣꯛꯇꯦ ꯃꯄꯨꯒꯤ ꯋꯥꯐꯝꯗꯤ ꯊꯝꯈꯤꯁꯤ ꯃꯤꯅꯥꯏꯒꯤ ꯃꯄꯣꯛ ꯐꯥꯎꯕ ꯇꯥꯡꯂꯛꯀꯅꯤ
तमथीरबा वाखल असिना कयादा थीना कफल्लब थमोइसे हो थवाई आथ्र लेना मुक्ता हिंगलमसी हो शानबी हिंगलमसी अमुक्तंग दिया आथ्र लेना थमोइसु अखोइसु हिंगलमी हाइबसे वारी अमुक्तंग वहौनबा पुयागी निंगथीबा हेंगतनबा पुंगनिंग थौगतपीबो ओइना चैनल असिबु लाइक अमदी सब्सक्राइब तौबियु अमसुंग शेयर विथ फ्रेंड्स एंड रिलेटिव थागतचरी।